ꯑꯩꯅ ꯁꯨꯝ ꯊꯥꯕꯤꯕꯁꯤꯗ ꯎꯁꯤꯠꯇꯕ ꯁꯨꯝ ꯍꯦꯟꯖꯜꯂꯛꯏꯅꯦ ꯀꯅꯥꯅꯣ ꯍꯥꯏꯕꯁꯦ ꯑꯉꯟꯕ ꯃꯇꯝ ꯌꯧꯔꯝꯃꯤ ꯊꯛꯆꯜꯂꯨ ꯇꯤꯜꯂꯤꯕ ꯃꯤꯌꯥꯝ ꯃꯥꯡꯗꯨꯗ ꯑꯩꯕꯨ ꯈꯨꯠ ꯊꯥꯕ ꯍꯥꯏꯕꯁꯦ ꯑꯩꯕꯨ ꯏꯀꯥꯏꯕ ꯄꯤꯕꯅꯤ ꯅꯠꯇꯦ ꯑꯗꯨꯗꯤ ꯅꯪꯅ ꯀꯔꯤꯝꯇ ꯍꯧꯗ꯭ꯔꯤꯗꯣ ꯀꯩꯒꯤꯅꯣ ꯍꯥꯏꯕꯅꯤꯗ ꯃꯤꯌꯥꯝ ꯇꯤꯟꯕꯗꯨꯗ ꯐꯖꯗꯗꯅ ꯇꯧꯕꯅꯤ Kailan matomisibo? Oy! Ni kam tadro. Ma pema. Ai ne di sa thawrage lai kan si de. Ta dim ni oja kangba. Sa pithak ning de nan tawje sari jengo. Ima pema thi kre de ko na chin do. Adu su oja kangba ingon do. Ising manung da ganam na mathi phai bu uri ba ingon do. ꯃꯁꯤꯒꯤ ꯅꯨꯃꯤꯠꯇ ꯃꯣꯏ ꯀꯝꯄꯤꯇꯤꯁꯟ ꯌꯥꯎꯗꯅꯕ ꯁꯤꯟꯒꯗꯕꯅꯤ ꯃꯁꯤꯒꯤ ꯂꯝꯕꯤꯁꯤꯗ ꯃꯣꯏ ꯂꯥꯛꯀꯅꯤ ꯊꯠꯆꯤꯟꯗꯨꯅ ꯊꯝꯒꯗꯕꯅꯤ ꯂꯥꯛꯄ꯭ꯔꯥ ꯌꯦꯡꯉꯣ ꯑꯁꯤꯁꯤ ꯃꯥꯜꯂꯤꯗ ꯂꯝꯖꯤꯡꯕꯒꯤ ꯒꯥꯔꯤꯗ ꯃꯥꯅꯦ ꯑꯥꯗ ꯁꯤꯅꯤ ꯇꯥꯟꯅꯁꯤ ꯈꯪꯒꯅꯤ ꯃꯣꯏ ꯉꯁꯤꯗꯤ